ꯍꯥꯏ ꯃꯌꯥꯝ, ꯑꯩꯗꯤ ꯑꯌꯨꯛꯇ ꯇꯨꯝ ꯍꯧꯒꯠꯂꯛꯄꯒꯀꯣ ꯏꯁꯤꯡꯁꯦ ꯁꯥꯍꯜꯂꯒ ꯈꯤꯇꯪ ꯊꯛꯆꯜꯂꯅꯤ. ꯑꯗꯨꯒ ꯆꯝꯐꯨꯠꯁꯨ ꯑꯃꯨꯛ ꯐꯨꯠꯂꯅꯤ ꯑꯩꯒꯤ. ꯑꯗꯨꯒ ꯁꯨꯝ ꯃꯊꯪ ꯃꯊꯪ ꯁꯨꯝ ꯎꯠꯆꯔꯛꯀꯦ ꯉꯁꯤ ꯅꯣꯡꯃꯗ ꯁꯨꯝ ꯇꯧꯕꯗꯣꯀꯣ. ꯉꯁꯤꯗꯤ ꯑꯩ ꯒꯝꯂꯥ ꯃꯈꯥꯗ ꯂꯩꯕꯁꯤꯡꯗꯣ ꯃꯣꯏꯒꯤ ꯗꯣꯂꯥꯟ ꯁꯥꯕꯤꯒꯦꯕꯀꯣ. ꯃꯈꯥꯗ ꯂꯩꯕꯗꯣ ꯌꯥꯝ ꯃꯣꯠꯂꯦꯕ. ꯑꯗꯨꯅ ꯉꯁꯤꯗꯤ ꯃꯣꯏꯒꯤ ꯗꯣꯂꯥꯟ ꯁꯥꯕꯤꯔꯅꯤ. ꯍꯥꯟꯅ ꯒꯝꯂꯥ ꯊꯝꯃꯝꯕꯁꯤꯡꯗꯣ ꯍꯧꯖꯤꯛ ꯃꯐꯝ ꯂꯣꯏ ꯍꯣꯡꯗꯣꯛꯑꯅꯤ. ꯌꯥꯝꯅ ꯂꯩꯈꯣꯝ ꯌꯥꯝ ꯇꯩꯌꯦꯕ ꯅꯣꯡ ꯆꯨꯔꯀꯥꯟꯗ. ꯑꯗꯨꯗꯨꯒꯤ ꯁꯥꯏꯁꯦ ꯁꯦꯡꯇꯣꯛꯑꯅꯤ. ꯁꯥꯏꯗ ꯂꯩꯔꯝꯕ ꯒꯝꯂꯥꯁꯤꯡꯗꯣ ꯂꯣꯏ ꯂꯧꯊꯣꯛꯈ꯭ꯔꯦ ꯁꯣꯝꯗ. ꯁꯣꯝꯗꯁꯨ ꯕ꯭ꯔꯨꯅꯣ. ꯃꯥꯒꯤ ꯋꯥꯈꯜꯗꯣ.
ꯇꯣꯏꯕ ꯌꯧꯈ꯭ꯔꯦ ꯌꯧꯅ ꯀꯩꯅꯣꯕ ꯃꯥꯅ ꯇꯧꯔꯤꯗꯣ ꯀꯩꯗꯧꯕ ꯍꯧꯖꯤꯛ ꯃꯣꯏꯒꯤ ꯗꯣꯂꯥꯟ ꯁꯥꯕ ꯂꯣꯏꯔꯦ ꯑꯉꯥꯡ ꯍꯥꯎꯕ꯭ꯔꯣ ꯃꯁꯝꯗꯣ ꯑꯝꯇ ꯍꯥꯏꯒꯠꯂꯣ ꯃꯁꯝꯗꯣ ꯑꯝꯇ ꯍꯥꯏꯒꯠꯂꯣꯕ ꯃꯁꯝꯗꯣ ꯍꯥꯏꯒꯠꯂꯣ ꯃꯁꯝ ꯃꯃꯤꯠꯇ ꯆꯪ ꯊꯤꯔꯦ ꯌꯥꯝꯅ ꯃꯁꯝ ꯍꯥꯏꯒꯠꯂꯣ 하이갈로 하라가 아무튼 녹살로 오세요 되시다 또 빅주 그냥 떼도 봐 알로 필요하라 앙앙 어디 mayum 틴도네 mayumda 틴도네 그이게 mayumda 레이로서 mayumda 레이로 mayumda 레이로 까리기 예 masayedi la oya da na ha yumda chalo dada thilan ge se dada angang thilu lo dada angang thin tu lo he chak sa ba natte chak sa ba gam te ar dada angang thin tu lo angang chak sa đi angang chak sa đi em hay cái nó miệng anh dạo vui dữ rồi 기대해 오세요. 와우, 엉앙지 쿠파즈지. 스녹살레 에헤. 세간 더러세. 세간 더러. 얌하이베니. 세간 더버가. 더러세. 굼더러 더기. 어거 세간 더러. 굼어거 세간 더러. 가칼로. 마탁다 가칼로. 마탁다 가칼로 파모. 마탁다 가칼로 파모 봐. 일로 일로. 일로 얌 하이해. 앙앙지 얌 하이해. 와우. 그 하이제. 야래 와니 야래